kuida matung de iruja basi nungai he nusa sara kan sida iroi basi muk nungai balik de hajik yam sengna iruja balo armena lai khom lai nang marak tong olu yare hoi ma kai dai chelo hapen seke set chow medi seke set chow tap napi crop like lik chow ato panupa gadi nung sinabadi yaro ko kaino adagi oglabasina mathun dhangake chelisina adagi kaisina chadugi tanarakpini dana hash oglaba ima thwaise amta kalukhige oglaba kwak maimu nang lakpa yam phare adagi kaisina aigi phaigan phajabse chadoi ko tan tana lere khange asigi kaisina ne nang bu chadugi ne tanabado udana aisu nangi nanakta pasila ine nang ai thawaise amta kanbiwa ai nangi laman pusi kaujaro lo ai tungine ro phani kwak maimu musi kwak maimu sina oglaba se puraga sakrene oglaba se ai saba soi phangro kwak maimu na chalu to soi kangrani nda tanaru ke oglaba nang masigi napi simarum dane changa lo kaidu la gane ain thokpa gangnage hoi hoi ai kwak maimu nanga hugji oglaba ga chamina gidai haro oglaba do kana chakre aiondaga he gainaga aisibu noi napana thamba minai manbro nang lengonda he ha ga sinari dubo kawrabra nang refugee mayamna hatui gudan tanakpada aina nangina thwai kami gibda kwak maimu ai somda kitang tension leibda wai gra chodo khare sawade angakpani hinoise noigi na thwai dubu hingnaba kanbire aduga hojingna angun noino onjala ine yengo akoi umangda lariba sauchek singse angonda mateng pangbiu haina lakpada aina mateng pangkitaba amata yawde nang maksu natro nangina punchi do kanbiyo na aigi nakta lakhibado hoi kwak maimu ai kawde nang na gi thawai kami gibdo ado oglabado aina phana sangna tanarakpane nanga oglabaga chemina gibduda kara chakhage na hange tawune waidu kiteng soigre oglaba ga cheminaba nate mai thokbo janjabane aina aigi thokbo pajabane nangna oglaba thido madi saida laite asuma kanomda chen giba kram tawbune hoi phare adudi ai yongtang chalagi yongkhige kwak maimu kaidu chakhrabo leibo nangna leidudo adudam tumina layo kaido mafam sida amuk soiden halakani kariguma nangina thwaido maningdrabadine nangna lo leido adudum layo nangina thwaise aina swaranki kangani ai sidoi sarukpudine napi marum sida dum lummaga leijarage sungthoi tholaro punchi ꯑꯩꯈꯣꯏꯒꯤ ꯆꯥꯎꯈ꯭ꯔꯕ ꯎꯃꯪꯁꯤꯗ ꯑꯣꯛ ꯂꯥꯕꯗꯨ ꯀꯗꯥꯏꯗꯅꯣꯕ ꯑꯩꯅ ꯑꯃꯨꯛ ꯊꯤꯔꯨꯗꯣꯏꯁꯦ ꯃꯗꯨꯒꯤ ꯑꯣꯛ ꯂꯥꯕꯗꯨꯁꯨꯕ ꯄꯥꯛ ꯍꯦꯛꯇ ꯊꯦꯡꯅꯕ ꯅꯠꯇꯦꯕ ꯃꯥꯅ ꯏꯔꯨ ꯂꯨꯖꯔ ꯂꯩꯔꯝꯕꯗꯨꯗ ꯂꯥꯏꯕꯛ ꯐꯗꯅ ꯉꯁꯤꯗꯤ ꯊꯦꯡꯅꯕ ꯋꯥꯅꯤ ꯑꯗꯥ ꯋꯥꯅ ꯇꯥꯟꯅꯔꯛꯑꯦ ꯑꯗꯨꯒ ꯍꯧꯖꯤꯛꯅ ꯑꯃꯨꯛ ꯊꯤꯕ ꯐꯪꯗ꯭ꯔꯦꯕ
ꯑꯩꯅ ꯁꯨꯝ ꯈꯟꯕꯗ ꯀ꯭ꯋꯥꯛ ꯃꯩꯃꯨꯗꯨꯅꯅꯦ ꯁꯣꯏꯗꯅꯀꯤ ꯂꯣꯠꯁꯤꯜꯂꯝꯗꯧ ꯃꯥꯜꯂꯦ ꯃꯁꯤꯗꯤ ꯀꯥꯟꯅꯗꯦ ꯀ꯭ꯋꯥꯛ ꯃꯩꯃꯨꯒꯤ ꯃꯅꯥꯛꯇꯅꯦ ꯑꯃꯨꯛ ꯍꯜꯂꯒꯦ ꯑꯗꯨꯒ ꯀꯗꯥꯏꯗ ꯂꯩꯒꯦꯗꯣ ꯐꯖꯅ ꯍꯪꯉꯒꯦ ꯅꯠꯇ꯭ꯔꯕꯗꯤ ꯉꯁꯤ ꯅꯨꯃꯤꯠꯁꯦ ꯑꯩ ꯆꯔꯥ ꯍꯦꯟꯕ ꯇꯥꯔꯦ ꯀ꯭ꯋꯥꯛ ꯃꯩꯃꯨ ꯑꯣꯛ ꯂꯥꯕꯗꯣ ꯑꯩꯉꯣꯟꯗ ꯁꯤꯟꯅꯔꯨ ꯀꯩꯗꯧꯔꯒꯦ ꯑꯩ ꯃꯐꯝꯁꯤꯗ ꯂꯩꯔꯁꯦ ꯈꯪꯉꯦꯕ ꯌꯦꯡꯉꯣ ꯅꯪꯁꯨ ꯉꯁꯥꯏꯗꯒꯤ ꯁꯤ ꯃꯐꯝꯁꯤꯗ ꯂꯦꯡꯗꯅ ꯂꯩꯔꯤꯁꯤꯅꯤ ꯅꯪꯅ ꯇꯧꯔꯤꯗꯣ ꯑꯣꯛ ꯂꯥꯕ ꯁꯪꯉꯤ ꯅꯠꯇ꯭ꯔꯣ ꯑꯩꯅ ꯆꯥꯈ꯭ꯔꯅꯦꯅ ꯑꯗꯒꯤ ꯑꯣꯛ ꯂꯥꯕꯒꯤ ꯈꯣꯡꯒꯨꯟꯁꯨ ꯁꯥꯏ ꯃꯐꯝꯁꯤꯗ ꯈꯛꯇꯪꯅꯦꯕ ꯇꯥꯔꯤꯁꯦ ꯑꯇꯩ ꯑꯇꯣꯞꯄ ꯃꯐꯝꯗ ꯇꯥꯗꯦ ꯑꯗꯨꯅ ꯇꯥꯛꯄꯗꯤ ꯃꯥꯁꯦ ꯑꯇꯣꯞꯄ ꯃꯐꯝꯗ ꯆꯠꯇꯦꯕ ꯁꯥꯏꯅ ꯁꯨꯝ ꯅꯩ ꯂꯩꯔꯦꯕ ꯑꯗꯨꯅ ꯀ꯭ꯋꯥꯛ ꯃꯩꯃꯨ ꯑꯣꯛ ꯂꯥꯕꯗꯣ ꯑꯩꯉꯣꯟꯗ ꯁꯤꯟꯅꯔꯣ ꯅꯪ ꯑꯣꯛ ꯂꯥꯕꯁꯦ ꯁꯤꯗ ꯂꯩꯔꯤꯁꯦ ꯐꯖꯅ ꯈꯪꯉꯕ ꯈꯪꯉꯦ ꯐꯔꯦ ꯑꯗꯨꯗꯤ ꯑꯣꯛ ꯂꯥꯕ ꯃꯄꯥꯟꯗ ꯊꯣꯔꯛꯑꯣ ꯂꯥꯎ ꯑꯗꯨꯗ ꯂꯣꯠꯇꯅ ꯀꯥꯟꯅꯔꯔꯣꯏ ꯀꯩꯁꯤꯅꯅꯦ ꯅꯪ ꯁꯤꯗ ꯂꯩꯔꯤꯁꯦ ꯈꯪꯉꯦ ꯀꯔꯤ ꯀꯥꯔꯟꯅꯣ ꯀ꯭ꯋꯥꯛ ꯃꯩꯃꯨ ꯅꯪꯅ ꯑꯃꯨꯛ ꯇꯧꯔꯛꯏꯁꯤꯅ ꯑꯗꯨꯗꯤ ꯀ꯭ꯋꯥꯛ ꯃꯩꯃꯨ ꯑꯩ ꯆꯠꯅꯕ ꯇꯧꯔꯒꯦ ꯑꯣꯛ ꯂꯥꯕꯒ ꯑꯩꯒ ꯆꯠꯃꯤꯟꯅꯈ꯭ꯔꯒꯦ ꯑꯣꯛ ꯂꯥꯕ ꯆꯠꯁꯤ ꯂꯥꯛꯑꯣ ꯉꯥꯏꯈꯣ ꯅꯪꯅ ꯑꯣꯛ ꯂꯥꯕꯁꯦ ꯍꯦꯛꯇ ꯄꯨꯕ ꯌꯥꯔꯣꯏ ꯅꯪꯒ ꯑꯩꯒ ꯂꯧꯁꯤꯡꯒꯤ ꯆꯥꯌꯦꯡ ꯇꯧꯗꯣꯔꯤꯕꯅꯤ ꯍꯧꯖꯤꯛ ꯂꯧꯁꯤꯡꯒꯤ ꯆꯥꯌꯦꯡꯗꯨꯗ ꯑꯩꯅ ꯉꯝꯃꯕ ꯑꯣꯛ ꯂꯥꯕꯁꯦ ꯅꯪꯅ ꯆꯥꯕ ꯌꯥꯔꯣꯏ ꯑꯗꯨꯒ ꯀꯔꯤꯒꯨꯝꯕ ꯂꯧꯁꯤꯡ ꯇꯥꯟꯅꯕꯗꯨꯗ ꯅꯪꯅ ꯉꯝꯃꯕ ꯑꯣꯛ ꯂꯥꯕ ꯈꯛꯇꯪ ꯅꯠꯇꯦ ꯑꯩꯁꯨ ꯌꯥꯎꯅ ꯆꯥꯎ ꯑꯩ ꯀꯔꯤꯝꯇ ꯍꯥꯏꯔꯣꯏ ꯌꯥꯔꯣꯏ ꯀ꯭ꯋꯥꯛ ꯃꯩꯃꯨ ꯅꯪꯒ ꯑꯩꯒꯅꯦ ꯂꯧꯁꯤꯡꯒꯤ ꯆꯥꯌꯦꯡ ꯇꯧꯕ ꯌꯥꯔꯣꯏ ꯅꯪꯗꯤ ꯑꯩꯈꯣꯏ ꯎꯃꯪꯁꯤꯗ ꯌꯥꯝꯅ ꯍꯩꯁꯤꯡꯕꯗ ꯃꯃꯤꯡ ꯆꯠꯂꯤꯕꯅꯤ ꯅꯪꯃꯨꯛ ꯁꯤꯡꯕꯁꯦ ꯑꯩꯈꯣꯏ ꯎꯃꯪꯁꯤꯗ ꯂꯩꯇꯦꯁꯨ ꯁꯥ ꯉꯥꯁꯤꯡꯅ ꯂꯣꯏꯅ ꯈꯪꯉꯤ ꯑꯗꯨꯅ ꯅꯪꯒ ꯑꯩꯒ ꯂꯧꯁꯤꯡ ꯇꯥꯟꯅꯕ ꯌꯥꯔꯣꯏ ꯑꯗꯨ ꯀꯔꯤꯒꯨꯝꯕ ꯅꯪꯒ ꯑꯩꯒ ꯇꯥꯟꯅꯁꯦ ꯍꯥꯏꯔꯒꯗꯤ ꯂꯝꯖꯦꯟ ꯆꯦꯟꯕ ꯇꯥꯟꯅꯁꯦ ꯀꯔꯤꯒꯨꯝꯕ ꯂꯝꯖꯦꯟꯗꯨꯗ ꯑꯩꯅ ꯑꯍꯥꯟꯕ ꯇꯥꯔꯕ ꯑꯩꯅ ꯑꯣꯛ ꯂꯥꯕꯁꯦ ꯆꯥꯕ ꯀꯔꯤꯒꯨꯝꯕ ꯅꯪꯅ ꯇꯥꯔꯒꯅ ꯑꯣꯛ ꯂꯥꯕꯁꯦ ꯑꯩꯅ ꯆꯥꯗꯕ ꯅꯪꯅ ꯍꯥꯏꯔꯤꯕꯗꯣ ꯑꯗꯨꯁꯨꯀꯩꯁꯨ ꯀꯥꯏꯕ ꯂꯩꯇꯦ ꯑꯗꯨꯗꯤ ꯑꯣꯛ ꯂꯥꯕ ꯅꯪꯅ ꯏꯕꯥꯅꯤꯒꯤ ꯂꯝꯖꯦꯟꯁꯦ ꯑꯃꯨꯛꯇ ꯊꯥꯔꯣ ꯂꯥꯎ ꯅꯪ ꯌꯥꯔꯕ ꯑꯩꯕꯨꯗꯤ ꯔꯦꯗꯤ ꯑꯣꯏꯔꯦ ꯀ꯭ꯋꯥꯛ ꯃꯩꯃꯨ ꯐꯔꯦ ꯑꯣꯛ ꯂꯥꯕ ꯐꯥꯅꯕ ꯇꯧꯔꯣ ꯍꯣꯏ ꯍꯥꯏꯔꯛꯀꯦ ꯔꯦꯗꯤ 1 2 3 ꯉꯁꯤꯗꯤ ꯐꯖꯅ ꯍꯥꯎꯗꯣꯔꯤꯍꯦ ꯑꯣꯛ ꯂꯥꯕꯩ ꯐꯥꯏꯒꯟꯗꯣ ꯃꯗꯨ ꯍꯦꯛꯇ ꯆꯥꯔꯗꯕꯅꯤ ꯂꯝꯖꯦꯟꯁꯤꯕꯨꯗꯤ ꯑꯩꯅ ꯐꯥꯁ ꯇꯥꯔꯦ ꯀꯩꯅꯣ ꯆꯦꯜꯂꯨ ꯀꯟꯅ ꯆꯦꯜꯂꯨ ꯅꯪꯅ ꯐꯅ ꯌꯥꯡꯅ ꯆꯦꯜꯂꯕꯁꯨ ꯂꯝꯖꯦꯟ ꯂꯣꯏꯔꯝꯗꯥꯏꯗ ꯑꯩꯅ ꯃꯥꯡꯗ ꯄꯥꯏꯊꯣꯔꯛꯑꯒ ꯐꯥꯁ ꯇꯥꯗꯣꯏꯅꯤ ꯍꯧꯖꯤꯛꯇꯤ ꯂꯝꯖꯦꯟꯗ ꯑꯣꯏꯅ ꯊꯣꯏꯔꯕꯅꯤꯅ ꯑꯣꯛ ꯂꯥꯕꯗꯣ ꯀꯩ ꯅꯪꯅ ꯆꯥꯔꯨꯅꯨꯀꯣ ꯌꯥꯏꯗꯅ ꯌꯥꯗꯦ ꯀ꯭ꯋꯥꯛ ꯃꯩꯃꯨ ꯅꯪ ꯃꯔꯩ ꯌꯥꯝ ꯇꯧꯏ ꯑꯣꯛ ꯂꯥꯕꯒ ꯅꯪꯒ ꯃꯥꯟꯅꯔꯒ ꯑꯩꯉꯣꯟꯗ ꯑꯄꯪꯕ ꯁꯦꯝꯃꯤ ꯅꯠꯇ꯭ꯔꯣ ꯀꯔꯤ ꯑꯄꯪꯕ ꯁꯦꯝꯈ꯭ꯔꯒꯦ ꯑꯩꯅ ꯅꯣꯡꯃꯗ ꯂꯧꯁꯤꯡꯒꯤ ꯆꯥꯌꯦꯡ ꯇꯧꯁꯤ ꯍꯥꯏ ꯅꯪꯅ ꯌꯥꯗꯦ ꯂꯝꯖꯦꯟ ꯑꯣꯏꯅ ꯇꯧꯁꯦꯅ ꯍꯥꯏꯕ ꯅꯠꯇ꯭ꯔꯣ ꯍꯧꯖꯤꯛꯅ ꯑꯃꯨꯛ ꯂꯝꯖꯦꯟꯗ ꯑꯣꯏꯅ ꯊꯣꯏꯔꯦ ꯑꯗꯨꯒ ꯀꯔꯤꯅꯣ ꯅꯪꯅ ꯑꯩꯉꯣꯟꯗ ꯃꯔꯩ ꯇꯧꯋꯦ ꯍꯥꯏꯁꯤꯅ ꯑꯣꯛ ꯂꯥꯕꯒ ꯅꯪꯒ ꯃꯥꯟꯅꯔꯒ ꯃꯁꯤꯡꯗꯣ ꯃꯊꯣꯡ ꯃꯔꯥꯡ ꯈꯪꯗꯕꯤ ꯊꯥꯖꯤꯜꯂꯛꯏ ꯅꯠꯇ꯭ꯔꯣ ꯑꯗꯨꯅ ꯃꯃꯥꯡꯒꯤ ꯂꯝꯖꯦꯟꯗꯣ ꯃꯋꯥ ꯂꯧꯗꯦ ꯏꯕꯥꯅꯤ ꯑꯃꯨꯛꯀ ꯆꯦꯟꯈꯤꯁꯤ ꯍꯟꯗꯛꯇꯤ ꯑꯣꯛ ꯂꯥꯕꯅ ꯊꯥꯕ ꯌꯥꯔꯣꯏ ꯂꯝꯖꯦꯟꯗꯣ ꯑꯩꯅ ꯑꯣꯏꯅ ꯊꯥꯒꯅꯤ ꯑꯣꯛ ꯂꯥꯕꯅ ꯊꯤꯕ ꯃꯁꯤꯡꯗꯣ ꯑꯩ ꯒ꯭ꯌꯥꯟ ꯃꯦꯟ ꯇꯥꯗꯦꯕ ꯐꯔꯦꯅꯦ ꯑꯩꯕꯨꯗꯤ ꯀꯩꯁꯨ ꯀꯥꯏꯗꯦꯅꯦ ꯑꯗꯨꯗꯤ ꯍꯧꯖꯤꯛ ꯑꯣꯛ ꯂꯥꯕꯒꯤ ꯃꯅꯥꯛ ꯇꯥꯅ ꯆꯦꯟꯅꯔꯁꯤ ꯑꯗꯨꯒ ꯂꯝꯖꯦꯟꯗꯨꯅ ꯅꯪꯅ ꯊꯥꯔꯣ ꯌꯥꯔꯕ ꯍꯣꯏ ꯌꯥꯏ ꯀꯩꯁꯨ ꯀꯥꯏꯗꯦ ꯀ꯭ꯋꯥꯛ ꯃꯩꯃꯨ ꯅꯪ ꯔꯦꯗꯤ ꯂꯩꯔꯕ ꯂꯩꯔꯦ ꯅꯪꯗꯤ ꯔꯦꯗꯤ ꯂꯩꯔꯕꯣ ꯑꯩꯁꯨ ꯔꯦꯗꯤ ꯂꯩꯔꯦ ꯐꯔꯦ ꯑꯗꯨꯗꯤ ꯑꯩ ꯊꯥꯔꯛꯑꯒꯦꯀꯣ ꯔꯦꯗꯤ 1 2 3 ꯉꯁꯤ ꯅꯨꯃꯤꯠꯁꯤꯗ ꯑꯣꯛ ꯂꯥꯕꯗꯤ ꯁꯨꯡꯁꯤ ꯍꯦꯛ ꯁꯤꯍꯜꯂꯔꯣꯏꯍꯦ ꯌꯥꯔꯦ ꯍꯟꯗꯛꯇꯤ ꯅꯪꯅ ꯂꯝꯖꯦꯟꯗꯣ ꯑꯅꯤꯔꯛ ꯆꯦꯟꯁꯦ ꯍꯥꯏꯔꯁꯨ ꯆꯦꯜꯂꯦꯗꯅ ꯑꯅꯤꯃꯛ ꯑꯩꯅ ꯂꯣꯏ ꯊꯣꯏꯔꯕꯅꯤ나 ꯅꯪ ꯍꯧꯖꯤꯛꯇꯤ ꯑꯣꯛ ꯂꯥꯕꯁꯦ ꯆꯥꯔꯅꯨꯀꯣ ꯍꯣꯏ ꯀ꯭ꯋꯥꯛ ꯃꯩꯃꯨ ꯍꯥꯏꯅꯈꯤꯕꯒꯤ ꯃꯇꯨꯡ ꯏꯟꯅ ꯑꯩ ꯑꯣꯛ ꯂꯥꯕꯁꯦ ꯆꯥꯔꯣꯏꯒꯦ ꯑꯇꯣꯞꯄ ꯆꯤꯟꯖꯥꯛ ꯑꯣꯏꯅ ꯊꯤꯕ ꯆꯠꯂꯒꯦ ꯑꯩꯒꯤ ꯊꯋꯥꯏꯁꯦ ꯀꯟꯕꯤꯕꯒꯤꯗꯃꯛ ꯀ꯭ꯋꯥꯛ ꯃꯩꯃꯨ ꯅꯪꯕꯨ ꯍꯥꯏꯅꯤꯡꯉꯥꯏ ꯂꯩꯇꯅ ꯊꯥꯒꯠꯆꯔꯤ ꯑꯗꯨꯒꯤꯗꯤ
ꯀꯩꯁꯨ ꯊꯣꯏꯗꯣꯛꯄ ꯈꯜꯂꯨꯅꯨꯗ ꯑꯩꯈꯣꯏ ꯎꯃꯪꯁꯤꯗ ꯂꯩꯃꯤꯟꯅꯔꯤꯕ ꯁꯥ ꯎꯆꯦꯛ ꯄꯨꯝꯅꯃꯛ ꯑꯃꯅ ꯃꯇꯦꯡ ꯄꯥꯡꯅꯒꯗꯕꯅꯤ ꯑꯩꯁꯨ ꯃꯌꯥꯝꯒꯤ ꯃꯇꯦꯡ ꯄꯥꯡꯉꯤꯈꯩ ꯅꯨꯡꯉꯥꯏꯖꯕꯤꯅꯦ ꯑꯗꯣ ꯅꯪꯕꯨ ꯁꯟꯖꯦ ꯔꯥꯖꯀꯨꯃꯥꯔꯒꯤ ꯆꯦꯅꯦꯜꯗꯨꯕꯨ ꯁꯕꯁꯀ꯭ꯔꯥꯏꯕ ꯇꯧꯔꯕꯣ ꯀꯨꯏꯔꯦꯅ ꯑꯩꯅ ꯁꯕꯁꯀ꯭ꯔꯥꯏꯕ ꯇꯧꯈꯤꯕ ꯑꯗꯨꯒ ꯚꯤꯗꯤꯑꯣꯁꯤꯡꯁꯨ ꯍꯦꯛ ꯊꯥꯒꯠꯄꯒ ꯂꯥꯏꯛ ꯉꯥꯛꯇꯅꯦ ꯑꯩꯅ ꯇꯧꯔꯤꯁꯤ ꯌꯥꯝ ꯐꯩ ꯑꯗꯨꯗꯤ ꯚꯦꯔꯤ ꯒꯨꯗ